ꯍꯤꯞꯂꯤꯕꯁꯦ ꯀꯅꯥꯒꯤ ꯐꯃꯨꯡꯅꯣ? ꯇꯥꯏꯑꯣꯟꯅꯩ ꯁꯅꯥꯇꯣꯝꯕꯤ꯫ ꯑꯄꯣꯛꯄꯤ ꯃꯃꯥ ꯖꯁꯨꯃꯇꯤꯒꯤ ꯐꯃꯨꯡ ꯅꯠꯇꯦ꯫ ꯍꯧꯖꯤꯛ ꯐꯣꯡ ꯐꯣꯡ ꯁꯥꯅ ꯍꯤꯞꯃꯤꯟꯅꯔꯝꯕ ꯁꯅꯥꯈ꯭ꯌꯥꯃꯥꯁꯤ ꯂꯩꯔꯝꯗꯦ꯫ ꯀꯣꯅꯨꯡꯒꯤ ꯅꯤꯡꯉꯣꯜ ꯀꯥ ꯅꯠꯇꯦ꯫ ꯍꯞꯇꯥ ꯕꯪꯒ꯭ꯂꯥꯒꯤ ꯆꯥꯎꯔꯕ ꯀꯥ ꯑꯗꯨꯁꯨ ꯅꯠꯇꯦ꯫ ꯃꯍꯥꯛ ꯚꯥꯞ ꯇꯥꯔꯛꯏ꯫ ꯃꯥꯅ ꯂꯩꯔꯤꯕꯁꯤ ꯁꯒꯣꯜꯕꯟꯒꯤ ꯃꯥꯒꯤ ꯌꯨꯝ ꯃꯆꯥꯒꯤ ꯀꯥꯗꯅꯤ꯫ ꯎꯔꯛꯏ, ꯈꯨꯌꯥꯗ ꯀꯅꯥꯅꯣꯝꯃ ꯂꯦꯞꯂꯤ꯫ ꯂꯩꯔꯦꯟ, ꯂꯩꯔꯦꯟ ꯆꯝꯄ꯭ꯔꯥꯁꯤ꯫ ꯅꯤꯡꯊꯦꯝ ꯄꯤꯁꯛꯅ ꯃꯆꯥ ꯏꯕꯦꯝꯃꯁꯤꯡꯒꯤ ꯊꯧꯒꯜ ꯇꯧꯅꯕ ꯊꯥꯔꯛꯄ ꯃꯅꯥꯏꯁꯤꯡꯒꯤ ꯃꯔꯛꯇ ꯃꯍꯥꯛ ꯑꯃꯅꯤ꯫ ꯂꯩꯔꯦꯟꯅ ꯑꯁꯥꯕ ꯂꯥꯏꯒꯤ ꯃꯇꯧꯒꯨꯝꯅ ꯇꯨꯃꯤꯟꯅ ꯂꯦꯞꯂꯤ꯫ ꯃꯈꯨꯠꯇ ꯆꯥꯃꯣꯔ ꯑꯃꯨꯕ ꯃꯆꯥ ꯑꯃ ꯄꯥꯏ꯫ ꯃꯗꯨ ꯁꯅꯥꯅ ꯃꯈꯣꯛ ꯄꯥꯜꯂꯤ꯫ ꯀꯥꯡ ꯆꯤꯛꯇꯦ, ꯇꯨꯃꯤꯠ ꯏꯟꯗꯦ, ꯑꯗꯨꯕꯨ ꯃꯔꯛ ꯃꯔꯛꯇ ꯆꯥꯃꯣꯔ ꯍꯥꯏꯔꯤ, ꯊꯧꯒꯜꯒꯤ ꯃꯑꯣꯡꯗ꯫ ꯀꯔꯤꯗꯤ ꯇꯧꯅꯤ? ꯀꯔꯤꯅꯣ ꯑꯃꯗꯤ ꯄꯥꯏꯕ ꯇꯥꯏ, ꯀꯔꯤꯅꯣ ꯑꯃꯗꯤ ꯇꯧꯕ ꯇꯥꯏ, ꯊꯧꯒꯜ ꯍꯥꯏꯕꯁꯤꯗꯤ꯫ ꯃꯥꯏꯅꯨ ꯉꯁꯥꯏꯅ ꯂꯨꯛ ꯍꯧꯕ ꯆꯪꯈ꯭ꯔꯦ꯫ ꯁꯅꯥꯇꯣꯝꯕꯤꯅ ꯂꯩꯔꯦꯟꯗ ꯃꯨꯟꯅ ꯌꯦꯡꯂꯒ ꯍꯪꯉꯤ, "ꯅꯪꯒꯤ ꯃꯤꯡ ꯀꯔꯤ ꯍꯥꯏꯕ?" ꯂꯩꯔꯦꯟꯖꯥꯎꯅ ꯈꯨꯝꯖꯩ, "ꯂꯩꯔꯦꯟ ꯍꯥꯏꯕꯅꯦ ꯑꯩꯒꯤ꯫" ꯁꯅꯥꯇꯣꯝꯕꯤꯅ, "ꯑꯣ, ꯀꯌꯥ ꯀꯨꯏꯔꯦ ꯅꯪꯗꯤ ꯑꯩꯒꯤꯁꯤꯗ ꯂꯩꯕ?" ꯂꯩꯔꯦꯟꯅ, "ꯊꯥ 3ꯂꯣꯝ ꯁꯨꯔꯦ ꯑꯩꯒꯤ꯫ ꯅꯨꯡꯗꯥꯡꯗꯤ ꯁꯅꯥ ꯀꯣꯅꯨꯡꯗ ꯂꯦꯛꯆꯩ꯫" ꯉꯥꯏꯍꯥꯛ ꯂꯩꯔꯒ ꯃꯃꯤꯠ ꯄꯥꯡꯊꯣꯔꯛꯂꯒ ꯑꯃꯨꯛ ꯀꯧꯔꯛꯏ, "ꯂꯩꯔꯦꯟ!" ꯈꯨꯝꯂꯛꯏ, "ꯑꯩꯒ꯭ꯌꯥ꯫" ꯁꯅꯥꯇꯣꯝꯕꯤꯅ, "ꯅꯪꯒꯤ ꯅꯌꯨꯝ ꯀꯗꯥꯏꯗ ꯂꯩ?" ꯂꯩꯔꯦꯟꯖꯥꯎꯅ, "ꯃꯩꯖ꯭ꯔꯥꯎꯗ꯫" ꯁꯅꯥꯇꯣꯝꯕꯤꯅ, "ꯑꯣ, ꯃꯩꯖ꯭ꯔꯥꯎ ꯀꯗꯥꯏꯗꯅꯣ?" ꯂꯩꯔꯦꯟꯅ, "ꯍꯤꯌꯥꯡꯊꯥꯡ ꯃꯅꯥꯛꯇꯅꯦ ꯑꯩꯒ꯭ꯌꯥ꯫" ꯁꯅꯥꯇꯣꯝꯕꯤꯅ, "ꯑꯣ, ꯀꯅꯥ ꯀꯅꯥꯗꯤ ꯂꯩ ꯅꯪꯗꯤ?" ꯂꯩꯔꯦꯟꯅ, "ꯅꯅꯥꯏ ꯍꯧꯅꯨꯕꯤꯒ ꯑꯉꯥꯡ ꯑꯍꯨꯝꯒ ꯂꯩꯖꯩ꯫" ꯁꯅꯥꯇꯣꯝꯕꯤꯅ, "ꯂꯣꯏꯅ ꯆꯥꯎꯔꯕ꯭ꯔꯥ?" ꯂꯩꯔꯦꯟꯅ, "ꯆꯥꯎꯗ꯭ꯔꯤ ꯑꯩꯒ꯭ꯌꯥ꯫ ꯅꯨꯄꯤ ꯃꯆꯥ ꯑꯍꯜ ꯑꯗꯨꯗꯤ ꯆꯍꯤ 8ꯃꯨꯛ ꯁꯨꯔꯦ꯫ ꯍꯤꯌꯥꯡꯊꯥꯡ ꯃꯅꯥꯛꯇꯅꯤ꯫" ꯁꯅꯥꯇꯣꯝꯕꯤꯅ, "ꯍꯤꯌꯥꯡꯊꯥꯡ ꯃꯅꯥꯛꯇꯅꯤ ꯍꯥꯏꯔꯕꯗꯤ ꯉꯁꯤ ꯃꯍꯥꯛ ꯕꯣꯔ ꯆꯠꯂꯣꯏꯗ꯭ꯔꯣ?" ꯂꯩꯔꯦꯟꯅ, "ꯆꯠꯂꯔꯅꯤ ꯑꯩꯒ꯭ꯌꯥ꯫ ꯑꯗꯨꯕꯨ ꯈꯪꯗꯦ, ꯃꯐꯤ ꯃꯔꯣꯜꯕꯨ ꯂꯩꯔꯤꯒꯗ꯭ꯔꯥ? ꯊꯥ ꯑꯃꯔꯣꯝ ꯁꯨꯔꯦ ꯅꯅꯥꯏꯅ ꯌꯨꯝ ꯀꯨꯝꯗꯕ?" ꯁꯅꯥꯇꯣꯝꯕꯤꯅ, "ꯅꯪꯒꯤ ꯑꯍꯜ ꯂꯃꯟꯗꯤ?" ꯂꯩꯔꯦꯟꯅ, "ꯅꯅꯥꯏꯕꯨ ꯄꯣꯛꯄ ꯑꯍꯜꯗꯨꯗꯤ ꯈꯣꯡꯖꯣꯝ ꯂꯥꯟꯗ ꯂꯩꯈꯤꯗ꯭ꯔꯦ꯫ ꯄꯥꯎꯅꯥ ꯃꯦꯟꯖꯣꯔꯅ ꯂꯥꯟ ꯆꯪꯕꯗ ꯌꯥꯎꯈꯤꯕꯅꯤ꯫ ꯑꯗꯨ ꯃꯇꯝꯗ ꯅꯅꯥꯏꯁꯨ ꯄꯪꯆꯥꯎ ꯆꯥꯎꯗ꯭ꯔꯤ꯫ ꯅꯅꯥꯏ ꯏꯃꯥꯁꯨ ꯂꯩꯈꯤꯗ꯭ꯔꯦ꯫ ꯀꯨꯃꯣꯟ ꯑꯅꯤꯔꯛ ꯁꯨꯈ꯭ꯔꯦ꯫" ꯋꯥꯔꯤ ꯂꯤꯖꯩ ꯂꯩꯔꯦꯟꯅ꯫ ꯁꯅꯥꯇꯣꯝꯕꯤ ꯉꯥꯏꯍꯥꯛ ꯇꯨꯃꯤꯟꯅ ꯂꯩ, ꯍꯥꯏꯔꯛꯏ, "ꯃꯥꯏꯅꯨꯗꯨ ꯀꯧꯔꯛꯎ꯫" ꯃꯥꯏꯅꯨ ꯆꯪꯂꯛꯏ ꯋꯥꯜꯍꯧ ꯁꯪꯗꯒꯤ꯫ ꯁꯅꯥꯇꯣꯝꯕꯤꯅ ꯃꯥꯏꯅꯨꯗ ꯍꯥꯏ, "ꯃꯥꯏꯅꯨ, ꯂꯩꯔꯦꯟꯁꯦ ꯃꯌꯨꯝ ꯀꯨꯝꯗꯕ ꯀꯨꯏꯔꯦ ꯍꯥꯏ꯫ ꯃꯥ ꯉꯁꯤ ꯃꯌꯨꯝ ꯀꯨꯝꯂꯨꯁꯅꯨ꯫ ꯁꯦꯜ ꯈꯔ ꯄꯤꯈꯣ, ꯃꯆꯥꯁꯤꯡꯒꯤ ꯃꯐꯤ ꯃꯔꯣꯜ ꯂꯩꯅꯕ꯫ ꯂꯩꯔꯦꯟ, ꯅꯪ ꯅꯣꯡꯃ ꯅꯤꯅꯤ ꯂꯩꯔꯛꯀꯦ ꯍꯥꯏꯔꯕꯁꯨ ꯌꯥꯅꯤ꯫ ꯅꯪꯒꯤ ꯅꯄꯥꯗꯨ ꯈꯣꯡꯖꯣꯝ ꯂꯥꯟꯗ ꯁꯤꯈꯤꯕ ꯑꯣꯏꯔꯦ꯫" ꯃꯥꯏꯅꯨꯅ ꯃꯈꯨꯠ ꯍꯠꯂꯒ ꯂꯩꯔꯦꯟ ꯀꯧꯊꯣꯛꯏ꯫ ꯂꯣꯟꯅ ꯍꯥꯏ, "ꯍꯣꯔꯦꯟ ꯇꯥ ꯃꯇꯨꯝ ꯂꯥꯛꯂꯒ ꯆꯠꯂꯨ꯫ ꯍꯧꯖꯤꯛ ꯁꯅꯥꯅꯥꯛꯇ ꯂꯩꯕꯤꯅꯕ ꯃꯤ ꯑꯃꯠꯇ ꯂꯩꯇꯦ꯫ ꯁꯅꯥꯌꯥꯊꯪ ꯍꯪꯂꯛꯂꯁꯨ ꯇꯥ ꯃꯇꯨꯝ ꯂꯥꯛꯂꯒ ꯆꯠꯀꯦ ꯑꯗꯨꯝ ꯈꯨꯝꯃꯨ꯫ ꯆꯠꯂꯝꯗꯥꯏꯗ ꯑꯩꯉꯣꯟꯗꯒꯤ ꯁꯦꯜ ꯂꯧꯈꯣꯀꯣ꯫" ꯁꯅꯥꯇꯣꯝꯕꯤ ꯃꯃꯤꯠ ꯎꯏꯊꯈꯤ꯫ ꯃꯍꯥꯛ ꯇꯨꯔꯦꯜ ꯑꯆꯧꯕꯒꯤ ꯈꯣꯡꯅꯨꯡꯗ ꯂꯥꯟ ꯆꯦꯜꯂꯤ꯫ ꯃꯥꯡꯗꯅ ꯃꯇꯣꯟꯁꯤ ꯀꯣꯏꯔꯦꯡ ꯌꯨꯕꯔꯥꯖ꯫ ꯃꯇꯝ ꯑꯗꯣ ꯃꯍꯥꯛ ꯅꯣꯡꯃꯥꯏꯊꯦꯝꯗ ꯂꯩꯔꯦ꯫ ꯃꯝꯍꯥꯛ ꯏꯕꯨꯡꯉꯣ ꯃꯅꯤꯛꯆꯥꯟꯒꯤ ꯌꯨꯝꯗ, ꯋꯥꯡꯈꯩ ꯂꯩꯀꯥꯏꯗ꯫ ꯃꯄꯥꯕꯨꯡ ꯏꯕꯨꯡꯉꯣ ꯌꯨꯕꯔꯥꯖꯅ ꯅꯤꯡꯊꯧ ꯑꯣꯏꯔꯕ ꯃꯇꯨꯡ, ꯃꯕꯦꯟ ꯁꯤꯖꯩ ꯏꯕꯦꯝꯃ ꯃꯩꯁꯅꯥ ꯍꯤꯡꯂꯤꯉꯩꯗ ꯃꯍꯥꯛꯄꯨ ꯅꯧꯅ ꯊꯥꯖꯕꯤꯈꯤ꯫ ꯁꯅꯥꯇꯣꯝꯕꯤꯕꯨ ꯆꯥꯎꯅ ꯊꯝꯕꯁꯦ ꯃꯃꯥ ꯖꯁꯨꯃꯇꯤꯅ ꯅꯨꯡꯁꯥ ꯊꯤꯖꯩ꯫ ꯃꯈꯣꯡ ꯌꯥꯡꯕꯤ ꯃꯥꯒꯤ ꯃꯆꯥꯅꯨꯄꯤꯅꯤ꯫ ꯑꯗꯨꯅ ꯃꯆꯦꯝ ꯉꯥꯡꯕꯤꯗ ꯇꯥꯟꯅꯖꯩ꯫ ꯍꯥꯏ, "ꯏꯆꯦ ꯕꯦꯝꯃ, ꯅꯣꯡꯃꯥꯏꯊꯦꯝ ꯃꯆꯥ ꯌꯥꯝꯅ ꯐꯕ ꯑꯃ ꯂꯩꯔꯦ꯫ ꯐꯅ ꯐꯩ ꯍꯥꯏꯔꯤ꯫ ꯁꯅꯥꯇꯣꯝꯕꯤꯕꯨ ꯍꯥꯏꯖꯅꯤꯡ ꯃꯥꯜꯂꯦ꯫ ꯁꯅꯥꯈ꯭ꯌꯥꯃꯥꯁꯤꯗ ꯍꯪꯒꯁꯤꯔꯥ?" ꯃꯆꯤꯟ ꯃꯅꯥꯎ ꯇꯥꯟꯅꯖꯩ꯫ ꯃꯔꯤ ꯃꯈꯣꯡ ꯃꯨꯟꯅ ꯊꯤꯖꯤꯜꯂꯤ꯫ ꯃꯄꯥꯔꯣꯝꯗꯒꯤꯁꯨ ꯃꯃꯥꯔꯣꯝꯗꯒꯤꯁꯨ ꯇꯨꯃꯟ ꯂꯨꯈ꯭ꯔꯥ ꯌꯥꯎꯈꯤꯕ꯭ꯔꯥ? ꯃꯄꯥꯗꯤ ꯂꯩꯇ꯭ꯔꯦ, ꯂꯨꯈ꯭ꯔꯥꯕꯤ ꯃꯆꯥꯅꯤ꯫ ꯄꯨꯝꯅꯃꯛꯁꯦ ꯈꯪꯗꯅ ꯁꯅꯥꯈ꯭ꯌꯥꯃꯥꯁꯤꯗ ꯍꯪꯒꯠꯂꯨꯔꯕꯅꯤ꯫ ꯍꯣꯔꯦꯟ ꯆꯥꯎꯈꯠꯂꯛꯄꯗ ꯁꯤꯗꯧꯔꯤꯕꯅꯤ꯫ ꯌꯨꯝꯅꯥꯛꯄꯨꯗꯤ ꯅꯣꯡꯃꯥꯏꯊꯦꯝꯅꯤ꯫ ꯊꯣꯏꯅ ꯆꯤꯡꯅꯅꯤꯡꯉꯥꯏ ꯂꯩꯇꯦ꯫ ꯃꯁꯛ ꯃꯇꯧꯁꯨ ꯑꯗꯨ ꯃꯉꯥꯏ, ꯅꯨꯄꯥ ꯑꯣꯏꯕꯒꯤ꯫ ꯉꯥꯡꯕꯤꯗꯤ ꯈꯤꯇꯪ ꯆꯤꯡꯅꯩ꯫ ꯀꯗꯥꯏꯗꯅꯣ ꯃꯥꯅ ꯌꯥꯅꯤꯡꯗꯕ ꯑꯃ ꯌꯥꯎꯔꯤ꯫ ꯑꯄꯥꯟꯅꯅ ꯍꯪꯂꯕꯁꯨ ꯍꯥꯏꯐꯝ ꯈꯪꯗꯦ꯫ ꯃꯆꯤꯟ ꯃꯅꯥꯎ ꯆꯪꯗꯨꯅ ꯃꯕꯦꯟ ꯁꯤꯖꯩꯕꯦꯝꯃꯗ ꯍꯪꯒꯠꯂꯦ꯫ ꯈꯨꯝꯃꯛꯏ꯫ "ꯃꯤꯇꯥꯗꯤ ꯀꯝꯗꯧꯏ ꯍꯥꯏ?" ꯉꯥꯡꯕꯤꯅꯁꯨ ꯈꯨꯝꯃꯤ꯫ "ꯐꯩ ꯍꯥꯏꯅꯗꯤ ꯂꯣꯏꯅ ꯍꯥꯏꯅꯩ ꯑꯩꯒꯤ꯫" ꯈꯨꯝꯃꯛꯏ꯫ "ꯐꯩ ꯉꯥꯛꯇꯅꯤ꯫ ꯍꯥꯏꯕ ꯂꯥꯛꯄ ꯅꯨꯄꯥ ꯃꯌꯨꯝꯅ ꯃꯈꯣꯏꯒꯤ ꯅꯨꯄꯥ ꯐꯠꯇꯦ ꯍꯥꯏꯕ ꯍꯧꯅꯗꯦ꯫ ꯐꯩ, ꯑꯩꯁꯨ ꯏꯁꯨꯁꯤ ꯑꯩꯅ ꯁꯤꯗ꯭ꯔꯤꯉꯩꯗ ꯊꯥꯖꯅꯤꯡꯏ꯫" ꯅꯨꯃꯤꯠ ꯑꯗꯨꯗꯒꯤ ꯍꯧꯔꯗꯨꯅ ꯁꯅꯥꯇꯣꯝꯕꯤ ꯁꯅꯥꯈ꯭ꯌꯥꯃꯥꯁꯤꯒꯤꯗ ꯂꯦꯛꯇꯨꯅ ꯆꯥꯗꯨꯅ ꯂꯩꯈ꯭ꯔꯦ꯫ ꯃꯕꯦꯟꯕꯣꯛꯅ "ꯏꯁꯨꯁꯤ ꯆꯥꯎꯔꯛꯂꯦꯀꯣ, ꯃꯤꯒꯤ ꯃꯌꯨꯝꯗ ꯆꯠꯈ꯭ꯔꯅꯤꯀꯣ" ꯈꯜꯂꯨꯕꯗ ꯄꯪꯅꯨꯡꯇ ꯅꯨꯡꯁꯤꯖꯩ꯫ ꯃꯨꯟꯅ ꯃꯨꯟꯅ ꯌꯦꯡꯖꯩ ꯃꯁꯨꯕꯨ꯫ ꯁꯛꯂꯩ ꯁꯛꯇꯥꯁꯨ ꯃꯥꯒꯤ ꯁꯤꯈ꯭ꯔꯕꯤ ꯃꯆꯥꯅꯨꯄꯤ ꯇꯝꯐꯥꯁꯅꯥ ꯍꯥꯏꯐꯦꯠ ꯃꯥꯟꯕꯒꯨꯝ ꯇꯧꯏ꯫ ꯕꯣꯔ ꯂꯥꯏ ꯈꯨꯔꯨꯝꯕ ꯆꯠꯂꯝꯗꯥꯏꯗ, ꯑꯇꯩ ꯀꯨꯝꯍꯩ ꯐꯤꯌꯣꯡ ꯌꯦꯡꯕ ꯆꯠꯂꯝꯗꯥꯏꯗ ꯃꯈꯨꯠꯃꯛꯅ ꯃꯁꯨꯕꯨ ꯁꯦꯝ ꯁꯥꯖꯩ꯫ ꯀꯨꯆꯨ ꯄꯥꯜꯂꯤ ꯍꯥꯏꯗꯨꯅ ꯐꯤꯒꯦ ꯃꯥꯟꯕꯤ ꯁꯤꯡꯗꯨꯅ ꯁꯦꯠꯍꯜꯂꯤ꯫ ꯍꯤꯒꯣꯛ ꯑꯃꯨꯕ ꯂꯥꯛꯁꯜꯂꯤ꯫ ꯃꯇꯝ ꯑꯗꯣ ꯁꯅꯥꯇꯣꯝꯕꯤ ꯃꯁꯝ ꯀꯥꯇꯤ ꯊꯥꯕ ꯑꯅꯤꯔꯛ ꯑꯍꯨꯝꯂꯛ ꯁꯨꯔꯦ꯫ ꯂꯩꯁꯥꯕꯤꯒꯤ ꯁꯝ ꯀꯛꯄꯗ ꯃꯃꯤꯡ ꯂꯩꯕꯤ ꯉꯥꯡꯕꯤ ꯅꯠꯇꯅ ꯑꯇꯩꯕꯨ ꯁꯝ ꯀꯛꯍꯟꯕ ꯅꯠꯇꯦ꯫ ꯃꯥꯏꯇꯥ ꯌꯦꯡꯗꯨꯅ ꯁꯥꯏ ꯀꯛꯍꯜꯂꯤ, ꯁꯥꯏꯅꯣꯟ ꯅꯥꯏꯍꯜꯂꯤ, ꯃꯥꯏ ꯄꯤꯛꯇꯛ ꯎꯍꯜꯂꯤ, ꯁꯥꯏ ꯆꯣꯟꯇꯛ ꯇꯧꯍꯜꯂꯤ, ꯃꯥꯡꯂꯣꯝꯗ ꯍꯥꯏꯐꯦꯠ ꯆꯣꯟꯊꯍꯜꯂꯤ꯫ ꯁꯝ ꯀꯛꯄ ꯃꯇꯝꯗ ꯃꯃꯥ ꯁꯤꯖꯅ ꯁꯪꯗꯨꯅ ꯂꯩꯕꯅꯤ꯫ ꯌꯥꯝꯅ ꯐꯖꯍꯟꯅꯤꯡꯏ ꯁꯅꯥꯇꯣꯝꯕꯤꯕꯨ ꯅꯤꯉꯣꯜ ꯇꯥꯡꯖꯕꯤ ꯃꯥꯏꯁꯅꯥꯅ꯫ ꯁꯅꯥꯒꯤ ꯂꯤꯛ, ꯈꯨꯖꯤ, ꯅꯥꯏꯟ ꯁꯨꯅ ꯂꯥꯡꯁꯟꯕ ꯍꯧꯈ꯭ꯔꯦ꯫ ꯁꯅꯥꯕꯨꯡ ꯉꯥꯡꯒꯣꯏ, ꯄꯨꯗꯨꯝ ꯄꯔꯦꯡ, ꯕꯣꯀꯨꯜ ꯄꯔꯦꯡ, ꯀꯤꯌꯥꯡ ꯂꯤꯛꯐꯥꯡ, ꯃꯔꯩ, ꯈꯨꯗꯣꯞꯀꯤ ꯃꯈꯜ, ꯈꯣꯏ ꯃꯍꯨꯝ, ꯂꯩꯔꯦꯟ ꯃꯈꯣꯏ, ꯆꯥꯔꯣꯠ ꯈꯨꯗꯣꯞꯅꯆꯤꯡꯕ, ꯈꯨꯗꯩꯁꯦꯟ ꯀꯥꯎꯁꯦꯟ, ꯀ꯭ꯋꯥꯒꯣꯛ ꯂꯣꯏꯅ ꯁꯨꯔꯦ꯫ ꯁꯅꯥꯇꯣꯝꯕꯤꯅ ꯍꯥꯏ, "ꯁꯅꯥꯈ꯭ꯌꯥꯃꯥꯁꯤ, ꯑꯩꯒꯤꯗꯤ ꯑꯌꯥꯡꯕ ꯄꯨꯝ ꯍꯩꯀꯞ ꯄꯥꯝꯖꯗꯦ꯫ ꯑꯌꯥꯡꯕ ꯁꯤꯕꯗ ꯅꯨꯡꯉꯥꯏꯕ꯫" ꯁꯅꯥꯈ꯭ꯌꯥꯃꯥꯁꯤꯅ, "ꯑꯄꯪꯕꯤꯁꯤꯗꯤ, ꯃꯤꯗꯤ ꯁꯅꯥ ꯌꯥꯝꯕ ꯄꯥꯝꯅꯩ꯫" ꯁꯅꯥꯇꯣꯝꯕꯤꯅ, "ꯄꯥꯝꯖꯗꯦ, ꯄꯥꯝꯖꯗꯦ ꯏꯕꯦꯝꯃ, ꯉꯛ ꯄꯩꯊꯕ ꯃꯈꯩ ꯁꯅꯥ ꯊꯣꯝꯖꯤꯟꯕꯗꯣ꯫" ꯑꯗꯨꯅ ꯆꯦꯛꯁꯤꯟꯅ ꯁꯥꯏ, ꯄꯤꯛꯇꯛ ꯆꯦꯡꯇꯛ, ꯏꯌꯥꯡ ꯌꯥꯡꯅ꯫ ꯁꯅꯥꯇꯣꯝꯕꯤꯒꯤ ꯃꯄꯣꯠ ꯂꯩꯕꯁꯦ ꯌꯥꯝꯅꯁꯨ ꯂꯨꯏ, ꯕꯦꯔꯥ ꯌꯥꯝꯅ ꯊꯥꯡꯏ꯫ ꯄꯥꯝꯃꯤ ꯄꯥꯝꯗꯦ ꯌꯥꯝꯅ ꯍꯥꯏꯒꯜꯂꯤ꯫ ꯂꯤꯛ ꯃꯔꯨ ꯑꯃꯃꯝ ꯃꯁꯥꯕꯨ ꯍꯥꯟꯅ ꯌꯦꯡꯍꯜꯂꯒ ꯄꯥꯝꯃꯤ ꯄꯥꯝꯗꯦ ꯍꯥꯏꯍꯜꯂꯤ꯫ ꯆꯦꯡꯒꯨꯝ ꯆꯣꯡꯕ ꯐꯥꯎꯕ ꯃꯥꯅ ꯇꯥꯛꯏ꯫ ꯂꯟꯗꯛ ꯆꯣꯡꯕꯤꯌꯨ ꯃꯌꯦꯛ ꯂꯥꯅ꯫ ꯉꯁꯤꯗꯤ ꯃꯥꯏꯁꯅꯥ ꯃꯍꯥꯔꯥꯅꯤꯒꯤ ꯁꯪꯒꯥꯏ ꯐꯃꯥꯡ, ꯐꯤꯔꯣꯜ, ꯂꯤꯛ ꯀꯣꯟꯅ ꯏꯆꯥꯏ ꯆꯥꯏ꯫ ꯍꯌꯦꯡ ꯕꯣꯔ ꯅꯨꯃꯤꯠꯇ ꯁꯅꯥꯇꯣꯝꯕꯤꯅ ꯂꯩꯁꯥꯕꯤ ꯐꯥꯔꯛꯄꯒꯤ ꯑꯍꯥꯟꯕ ꯑꯣꯏꯅ ꯁꯥꯃꯨ ꯃꯊꯛꯇ ꯂꯥꯏ ꯈꯨꯔꯨꯝꯕ ꯆꯠꯀꯗꯧꯔꯤ꯫ ꯃꯁꯨ ꯃꯕꯦꯜ ꯂꯥꯡꯕꯅ ꯂꯣꯏꯈ꯭ꯔꯦ꯫ ꯇꯥꯊꯣꯛ ꯇꯥꯁꯤꯟ ꯇꯧꯏ꯫ ꯍꯌꯦꯡ ꯀꯔꯤ ꯁꯦꯠꯀꯅꯤ, ꯀꯔꯤ ꯏꯟꯒꯅꯤ? ꯊꯔꯣ ꯑꯉꯥꯡꯕꯤ, ꯃꯩꯇꯩ ꯀꯨꯝ ꯐꯅꯦꯛ, ꯂꯩꯁꯤꯟꯕ ꯃꯪꯒ꯭ꯔꯥ ꯃꯆꯨꯒꯤ ꯔꯦꯁꯝ ꯐꯨꯔꯤꯠꯇꯣ ꯁꯅꯥꯒꯤ ꯀꯣꯡꯒꯣꯟ ꯊꯤꯟꯈ꯭ꯔꯦ꯫ ꯏꯅꯐꯤ ꯂꯝꯊꯥꯡ ꯈꯨꯗꯠ, ꯃꯃꯥ ꯁꯤꯖ ꯏꯕꯦꯝꯃꯅ ꯄꯦꯟꯗꯦ꯫ ꯇꯥꯕꯨ ꯃꯊꯪ ꯃꯊꯪ ꯍꯥꯡꯗꯣꯛꯏ꯫ ꯈꯟꯕ ꯃꯈꯩ ꯈꯜꯂꯕ ꯇꯨꯡꯗ ꯍꯥꯏꯐꯦꯠ ꯆꯤꯡꯈ꯭ꯔꯥꯎ ꯃꯆꯨꯒꯤ ꯀ꯭ꯔꯦꯞ ꯊꯥꯟ ꯃꯄꯨꯝ ꯑꯃ ꯆꯤꯡꯊꯣꯔꯛꯏ꯫ ꯐꯤ ꯑꯗꯣ ꯃꯁꯥ ꯄꯨꯝꯅꯃꯛ ꯄꯤꯛꯇꯛ ꯇꯧꯅ ꯁꯅꯥꯒꯤ ꯂꯩꯔꯣꯡ ꯍꯠꯂꯤ꯫ ꯂꯩꯕꯥꯛ ꯑꯁꯤꯗ ꯁꯥꯕ ꯐꯤ ꯅꯠꯇꯦ꯫ ꯑꯗꯨꯉꯩ ꯃꯖꯥ ꯏꯕꯨꯡꯉꯣ ꯆꯟꯗ꯭ꯔꯀꯤꯔꯇꯤꯅ ꯖꯤꯂꯥ ꯗꯔꯕꯥꯔꯗ ꯂꯦꯡꯕꯗ ꯕꯔꯂꯥꯠ ꯁꯥꯍꯦꯕꯅ ꯈꯨꯗꯣꯜꯂꯛꯄꯅꯤ꯫ ꯉꯁꯤ ꯐꯥꯎꯕ ꯊꯥꯟ ꯀꯥꯏꯗ꯭ꯔꯤ꯫ ꯃꯖꯥ ꯏꯕꯨꯡꯉꯣꯗ ꯃꯄꯥꯜꯗꯒꯤ ꯈꯨꯗꯣꯜꯂꯛꯄ ꯄꯣꯠꯁꯤꯡꯁꯦ ꯃꯃꯥ ꯁꯤꯖꯅ ꯇꯣꯉꯥꯟꯅ ꯆꯦꯛꯁꯤꯟꯅ ꯊꯝꯖꯕꯅꯤ꯫ ꯃꯃꯧ ꯏꯕꯦꯝꯃ ꯀꯅꯥꯗꯁꯨ ꯁꯤꯟꯅꯕ ꯅꯠꯇꯦ꯫ ꯇꯣꯉꯥꯟꯅ ꯁꯣ ꯂꯣꯟꯗꯨꯅ ꯀꯥ ꯑꯃꯗ ꯊꯝꯕꯅꯤ꯫ ꯃꯥꯏꯁꯅꯥꯅ ꯊꯥꯖꯩ, ꯑꯁꯤꯒꯨꯝꯕ ꯄꯣꯠ ꯑꯁꯤꯗꯤ ꯅꯨꯄꯤ ꯑꯉꯥꯡꯅ ꯁꯤꯖꯤꯟꯅꯒꯗꯕ ꯅꯠꯇꯦ, ꯂꯩꯕꯥꯛꯀꯤꯅꯤ, ꯂꯩꯕꯥꯛꯀꯤ ꯑꯣꯏꯒꯗꯕꯅꯤ꯫ ꯌꯦꯡꯅꯤꯡꯉꯥꯏꯅꯤ, ꯎꯠꯅꯤꯡꯉꯥꯏꯅꯤ꯫ ꯑꯗꯨꯕꯨ ꯁꯅꯥꯇꯣꯝꯕꯤꯒꯤ ꯍꯥꯛꯇꯛꯇꯗꯤ ꯃꯃꯥ ꯁꯤꯖꯅ ꯅꯤꯌꯝ ꯀꯌꯥ ꯊꯨꯒꯥꯏꯕ ꯍꯦꯛ ꯍꯦꯛ ꯊꯦꯡꯅꯕꯁꯨ ꯌꯥꯎꯈꯤ꯫ ꯉꯁꯤꯁꯨ ꯅꯤꯡꯊꯧꯒꯤ ꯄꯨꯀꯩ ꯍꯥꯡꯗꯣꯛꯂꯦ ꯁꯅꯥꯇꯣꯝꯕꯤꯒꯤꯗꯃꯛ꯫ ꯃꯈꯨꯠꯃꯛꯅ ꯀꯥꯇꯤ ꯄꯥꯏꯗꯨꯅ ꯊꯥꯟꯗꯒꯤ ꯁꯅꯥ ꯍꯠꯄ ꯀ꯭ꯔꯦꯞ ꯀꯛꯊꯠꯂꯤ, ꯃꯁꯨꯅ ꯏꯟꯅꯅꯕ꯫ ꯃꯨꯛꯇꯥ ꯄꯔꯦꯡ ꯑꯗꯨ ꯊꯥꯡꯒꯠꯂꯒ ꯅꯣꯛꯇꯨꯅ ꯍꯥꯏ, "ꯍꯥ, ꯏꯁꯨꯅ ꯃꯁꯤ ꯁꯤꯔꯕꯗꯤ ꯐꯖꯅꯤ꯫" ꯁꯅꯥꯇꯣꯝꯕꯤꯅ, "ꯁꯤꯒꯤꯅꯦ ꯁꯅꯥꯈ꯭ꯌꯥꯃꯥꯁꯤ," ꯍꯥꯏꯔꯛꯏ꯫ "ꯃꯁꯤꯃꯗꯤ ꯇꯧꯍꯩꯗꯦ꯫ ꯂꯥꯠ ꯁꯥꯍꯦꯕ ꯃꯁꯥꯃꯛꯅ ꯅꯕꯨꯙꯧ ꯏꯕꯨꯡꯉꯣꯒꯤ ꯉꯛꯁꯝꯗ ꯍꯨꯛꯂꯛꯄꯅꯤ꯫ ꯅꯤꯡꯊꯧꯒꯤ ꯃꯄꯣꯠ ꯁꯣꯛꯍꯩꯗꯦꯀꯣ꯫ ꯅꯨꯡꯉꯥꯏ ꯌꯥꯏꯐꯕ ꯇꯥꯟꯈꯠꯂꯛꯄ ꯅꯈꯣꯏꯗꯤ ꯅꯤꯡꯊꯧꯒꯤ ꯁꯝꯄꯣꯠ ꯁꯤꯖꯤꯟꯅꯕ ꯌꯥꯗꯦ, ꯁꯛꯅꯈꯤꯅꯤ꯫" ꯃꯈꯥ ꯇꯥꯅ ꯅꯣꯛꯇꯨꯅ ꯃꯁꯨꯕꯨ ꯅꯥꯜꯂꯒ ꯍꯥꯏ, ꯏꯁꯨꯗꯤ ꯅꯨꯄꯥ ꯑꯣꯏꯔꯝꯂꯕꯗꯤ ꯅꯤꯡꯊꯧ ꯑꯣꯏꯗꯧꯅꯤ꯫" ꯁꯅꯥꯇꯣꯝꯕꯤ ꯂꯨꯍꯣꯡꯕꯗ ꯃꯥꯏꯁꯅꯥ ꯌꯥꯝꯅ ꯅꯨꯡꯉꯥꯏꯈꯤꯗꯦ, ꯂꯩꯐꯝ ꯈꯪꯈꯤꯗꯦ꯫ ꯑꯗꯨꯕꯨ ꯃꯤꯠꯀꯤ ꯄꯤ ꯃꯁꯨꯗ ꯎꯍꯟꯈꯤꯗꯦ, ꯃꯌꯥꯝꯗ ꯎꯍꯟꯈꯤꯗꯦ꯫ ꯉꯁꯤꯗꯤ ꯃꯥꯒꯤ ꯁꯅꯥꯈ꯭ꯌꯥꯃꯥꯁꯤ ꯊꯨꯞꯈ꯭ꯔꯦ꯫ ꯃꯕꯨꯙꯧ ꯏꯕꯨꯡꯉꯣ ꯅꯣꯡꯒꯥꯈ꯭ꯔꯦ꯫ ꯃꯄꯥ ꯏꯕꯨꯡꯉꯣ ꯁꯨꯔꯆꯟꯗ꯭ꯔ ꯃꯆꯤꯟ ꯃꯅꯥꯎꯁꯤꯡꯅ ꯇꯥꯟꯊꯣꯛꯄꯤꯔꯕ ꯅꯤꯡꯊꯧꯅꯤ꯫ ꯉꯁꯤ ꯃꯍꯥꯛ ꯃꯤꯔꯝꯆꯥ ꯐꯤꯔꯤꯡꯒꯤꯗ ꯆꯪꯖꯐꯝ ꯊꯤꯗꯨꯅ ꯀꯜꯀꯇꯥꯗ ꯅꯣꯡꯗꯝꯕꯒꯤ ꯋꯥꯌꯦꯜ ꯉꯥꯏꯗꯨꯅ ꯂꯩꯔꯤ꯫ ꯃꯇꯣꯟ ꯏꯕꯨꯡꯉꯣ ꯀꯨꯂꯆꯟꯗ꯭ꯔꯅ ꯀꯔꯤ ꯇꯧꯕ? ꯂꯩꯕꯥꯛꯀꯤ ꯋꯥꯌꯦꯜꯅ ꯀꯔꯤ? ꯐꯤꯔꯦꯞꯅ ꯀꯔꯤ? ꯂꯥꯡꯇꯛꯅꯅ ꯉꯥꯏꯗꯨꯅ ꯂꯩꯅꯕ ꯃꯇꯝꯅꯤ꯫ ꯁꯅꯥꯇꯣꯝꯕꯤ ꯃꯪ ꯃꯪꯂꯤ꯫ ꯃꯪꯃꯛꯁꯨ ꯅꯠꯇꯦ꯫ ꯃꯩꯈꯨ, ꯇꯣꯞ, ꯊꯥꯡ-ꯇꯥ, ꯁꯒꯣꯜ ꯂꯥꯟꯃꯤ, ꯐꯤꯔꯤꯡꯒꯤ꯫ ꯃꯄꯥ ꯏꯕꯨꯡꯉꯣ ꯁꯨꯔꯆꯟꯗ꯭ꯔ ꯆꯤꯡꯂꯦꯟ ꯂꯥꯟꯊꯥꯕꯕꯨ ꯃꯇꯣꯟꯁꯤꯡꯅ ꯀꯪꯂꯥꯒꯤ ꯇꯥꯡꯕꯜꯗꯒꯤ ꯆꯤꯡꯊꯈꯤꯕ ꯅꯨꯃꯤꯠꯇ ꯁꯅꯥꯇꯣꯝꯕꯤ ꯈꯪꯈꯤ꯫ ꯑꯋꯥꯕ ꯀꯔꯤꯅꯣ, ꯅꯨꯡꯉꯥꯏꯇꯕ ꯍꯥꯏꯕꯗꯨ ꯀꯔꯤꯅꯣ? ꯃꯅꯨꯡ ꯀꯟꯕꯤ ꯑꯣꯏꯕꯅ ꯃꯤꯠꯇ ꯄꯤ ꯇꯥꯈꯤꯗꯦ꯫ ꯈꯗꯥꯡ ꯀ꯭ꯔꯛ ꯀ꯭ꯔꯛ ꯆꯤꯛꯇꯨꯅ ꯈꯥꯡꯈꯤꯕꯅꯤ꯫ ꯅꯣꯡꯃꯇꯪꯗꯤ ꯁꯅꯥꯇꯣꯝꯕꯤ ꯀꯞꯈꯤ, ꯊꯋꯥꯏ ꯁꯣꯛꯅ꯫ ꯃꯥꯒꯤ ꯁꯅꯥꯈ꯭ꯌꯥꯃꯥꯁꯤꯕꯨ ꯃꯪꯂꯦꯟ ꯇꯝꯅ ꯀꯥꯏꯔꯦꯟ ꯀꯩꯖꯥꯎꯗ ꯄꯨꯈꯤꯕ ꯅꯨꯃꯤꯠꯇꯣ꯫ ꯁꯨꯔꯆꯟꯗ꯭ꯔꯅ ꯀꯜꯀꯇꯥꯗ ꯂꯦꯡꯗ꯭ꯔꯤꯉꯩ ꯃꯇꯝ, ꯃꯍꯥꯛ ꯚꯥꯔꯠ ꯁꯔꯀꯥꯔꯒꯤ ꯑꯦꯖꯦꯟꯠ ꯒ꯭ꯔꯤꯝꯋꯨꯗ ꯁꯥꯍꯦꯕꯀꯤ ꯃꯅꯥꯛꯇ ꯆꯦꯟꯁꯤꯟꯗꯨꯅ ꯂꯩꯔꯤ꯫ ꯅꯣꯡꯃꯗꯤ ꯁꯨꯔꯆꯟꯗ꯭ꯔꯒꯤ ꯏꯕꯦꯝꯃꯁꯤꯡ, ꯃꯖꯥ ꯏꯕꯨꯡꯉꯣ ꯏꯕꯦꯝꯃꯁꯤꯡ ꯄꯨꯝꯅꯃꯛ ꯃꯥꯒ ꯎꯅꯕ ꯌꯥꯒꯅꯤ ꯍꯥꯏꯗꯨꯅ ꯍꯞꯇꯥ ꯕꯪꯒ꯭ꯂꯥꯗ ꯇꯤꯜꯂꯔꯦ꯫ ꯃꯊꯪ ꯃꯊꯪ ꯎꯅꯕ ꯆꯪꯈꯤ꯫ ꯃꯃꯥ ꯁꯤꯖ ꯏꯕꯦꯝꯃ, ꯃꯍꯥꯔꯥꯅꯤ ꯄ꯭ꯔꯦꯃꯥꯏ, ꯃꯃꯥ ꯑꯇꯩ, ꯂꯨꯈꯣꯏꯅꯆꯤꯡꯕ꯫ ꯃꯌꯥꯝꯕꯒꯤ ꯃꯅꯥꯛꯇ ꯆꯦꯟꯁꯤꯟꯗꯨꯅ ꯂꯩꯈ꯭ꯔꯕ ꯃꯇꯣꯟꯁꯤ ꯄꯀꯥꯁꯅꯥꯒ ꯎꯅꯕ ꯃꯇꯝꯗ ꯁꯅꯥꯇꯣꯝꯕꯤꯅ ꯍꯪꯉꯤ, "ꯄꯥꯕꯨꯡ ꯁꯅꯥꯈ꯭ꯌꯥ ꯀꯝꯗꯧꯔꯤ?" ꯄꯀꯥꯁꯅꯥꯗꯒꯤ ꯇꯦꯟꯅ ꯄꯥꯎꯈꯨꯝ ꯂꯥꯛꯏ, "ꯎꯔꯒ ꯈꯪꯒꯅꯤ꯫" ꯁꯅꯥꯇꯣꯝꯕꯤꯅ ꯍꯥꯏ, "ꯏꯇꯣꯟꯁꯤ, ꯄꯥꯕꯨꯡ ꯁꯅꯥꯈ꯭ꯌꯥ ꯎꯅꯕ ꯑꯩꯗꯤ ꯀꯣꯟꯅ ꯆꯪꯒꯦ꯫" ꯃꯌꯥꯝꯅ ꯆꯪꯅꯈ꯭ꯔꯤꯉꯩꯗ ꯁꯅꯥꯇꯣꯝꯕꯤꯅ ꯀꯥ ꯑꯃꯗ ꯐꯝꯗꯨꯅ ꯉꯥꯏ꯫ ꯃꯍꯥꯛ ꯋꯥꯈꯜ ꯇꯧꯏ꯫ ꯁꯨꯔꯆꯟꯗ꯭ꯔꯕꯨ ꯎꯅꯔꯨꯕ ꯃꯥꯒꯤ ꯏꯃꯨꯡ ꯃꯅꯨꯡꯒꯤ ꯃꯤ ꯃꯌꯥꯝ ꯃꯊꯪ ꯃꯊꯪ ꯊꯣꯔꯛꯂꯤ꯫ ꯃꯅꯥꯎꯅꯨꯄꯤ ꯑꯣꯝꯕꯤꯁꯅꯥ, ꯈꯣꯝꯗꯣꯟꯁꯅꯥ ꯀꯞ ꯀꯞꯇꯨꯅ ꯊꯣꯔꯛꯏ꯫ ꯃꯇꯝ ꯑꯗꯣ ꯃꯈꯣꯏ ꯅꯨꯄꯤ ꯃꯆꯥ ꯉꯥꯛꯇꯅꯤ꯫ ꯁꯅꯥꯇꯣꯝꯕꯤꯅ ꯃꯄꯥꯕꯨꯡꯒꯤ ꯃꯅꯥꯛꯇ ꯆꯪꯈ꯭ꯔꯦ꯫ ꯃꯇꯝ ꯈꯔ ꯑꯁꯤꯒꯤ ꯃꯅꯨꯡꯗ ꯁꯅꯥ ꯍꯛꯆꯥꯡ ꯃꯌꯦꯡ ꯌꯥꯝꯅ ꯇꯥꯔꯝꯂꯦ꯫ ꯁꯅꯥꯇꯣꯝꯕꯤꯅ ꯆꯪꯁꯤꯜꯂꯒ ꯃꯈꯣꯡ ꯁꯣꯛꯇꯨꯅ ꯈꯨꯔꯨꯝꯃꯤ꯫ ꯃꯄꯥ ꯃꯆꯥ ꯇꯨꯃꯤꯟ ꯇꯨꯃꯤꯟ ꯂꯩꯅꯩ꯫ ꯍꯥꯏꯒꯗꯕ ꯀꯌꯥ ꯄꯨꯛꯅꯤꯡꯗꯗꯤ ꯍꯥꯏꯅꯔꯤ꯫ ꯁꯅꯥꯇꯣꯝꯕꯤꯅ ꯍꯥꯏꯔꯛꯏ, "ꯄꯥꯕꯨꯡ ꯁꯅꯥꯈ꯭ꯌꯥꯕꯨ ꯃꯅꯨꯡꯂꯣꯝꯗ ꯂꯦꯡꯁꯤꯟꯒꯅꯤ ꯍꯥꯏꯕ ꯑꯁꯤꯕꯨ ꯑꯆꯨꯝꯕꯔꯅꯦ?" ꯃꯄꯥꯕꯨꯡꯅ, "ꯆꯪꯕ ꯇꯥꯕꯅꯤ꯫ ꯀꯜꯀꯇꯥꯗ ꯆꯠꯂꯒ ꯕꯔꯂꯥꯠꯀ ꯋꯥ ꯈꯔ ꯉꯥꯡꯅꯗ꯭ꯔꯕꯗꯤ ꯑꯁꯤꯗ ꯂꯩꯕ ꯑꯁꯤꯅꯗꯤ ꯊꯣꯏꯅ ꯀꯥꯟꯅꯐꯝ ꯈꯪꯗ꯭ꯔꯦ꯫ ꯁ꯭ꯔꯤ ꯒꯣꯕꯤꯟꯗꯒꯤ ꯊꯧꯒꯜ ꯐꯪꯉꯨ ꯍꯥꯏꯕ ꯂꯥꯏꯕꯛ ꯂꯩꯇ꯭ꯔꯕꯗꯤ ꯏꯄꯥ ꯇꯤꯔꯊ ꯆꯠꯈ꯭ꯔꯒꯦ, ꯑꯃꯨꯛ ꯍꯜꯂꯛꯂꯔꯣꯏ꯫" ꯁꯅꯥꯇꯣꯝꯕꯤꯅ, "ꯃꯗꯨ ꯌꯥꯗꯦ꯫ ꯃꯅꯤꯄꯨꯔꯗꯤ ꯄꯥꯕꯨꯡ ꯁꯅꯥꯈ꯭ꯌꯥꯒꯤꯅꯤ꯫ ꯃꯁꯤ ꯃꯈꯣꯏꯅ ꯈꯪꯗꯕ ꯀꯔꯤꯒꯤꯅꯣ?" ꯃꯄꯥꯕꯨꯡꯅ, "ꯍꯤ ꯌꯥꯏ ꯃꯨꯟꯅꯕꯕꯨ ꯑꯆꯨꯝ ꯑꯔꯥꯟ ꯀꯅꯥꯅ ꯊꯤꯒꯗꯧꯔꯤꯕ? ꯁꯅꯥꯇꯣꯝꯕꯤ, ꯏꯄꯥ ꯋꯥ ꯍꯥꯏꯒꯦ꯫ ꯑꯩꯅ ꯄꯣꯛꯆꯕꯗꯒꯤ ꯍꯧꯖꯤꯛ ꯅꯪꯅ ꯑꯍꯜ ꯑꯣꯏꯔꯦ꯫ ꯅꯅꯥꯎ ꯑꯅꯤꯁꯦ ꯏꯄꯥ ꯊꯥꯖꯕ ꯉꯝꯂꯝꯗꯔꯦ꯫ ꯅꯪꯅ ꯈꯔ ꯌꯦꯡꯁꯤꯜꯂꯨ꯫ ꯅꯃꯥꯒꯤ ꯃꯇꯦꯡ ꯄꯥꯡꯉꯨ꯫ ꯑꯩꯒꯤ ꯂꯨꯈꯣꯏꯁꯦ ꯈꯣꯡꯒꯨꯜ ꯇꯥꯗꯦꯅꯦ꯫" ꯁꯅꯥꯇꯣꯝꯕꯤꯅ, "ꯄꯥꯕꯨꯡ ꯁꯅꯥꯈ꯭ꯌꯥ ꯀꯔꯤꯒꯤ ꯃꯅꯤꯄꯨꯔ ꯊꯥꯗꯣꯛꯀꯅꯤ? ꯀꯪꯂꯥ ꯃꯤꯉꯣꯟꯗ ꯄꯤꯊꯣꯛꯂꯒꯦꯔꯥ? ꯅꯪꯒꯤ ꯍꯛ ꯅꯠꯇ꯭ꯔꯥ? ꯑꯩ ꯃꯈꯣꯏꯕꯨ ꯊꯥꯖꯗꯦ꯫ ꯃꯈꯣꯏꯅ ꯀꯔꯤ ꯇꯧꯕꯤꯔꯛꯀꯅꯤ? ꯑꯩ ꯋꯥ ꯉꯥꯡꯅꯒꯦ꯫ ꯏꯇꯣꯟꯁꯤ ꯀꯣꯏꯔꯦꯡꯒ ꯋꯥ ꯉꯥꯡꯅꯒꯦꯅꯦ꯫ ꯏꯙꯧ ꯁꯅꯥꯈ꯭ꯌꯥꯅ ꯇꯥꯛꯄꯤꯔꯝꯕ ꯋꯥ ꯃꯈꯣꯏꯅ ꯀꯥꯎꯕ ꯀꯔꯤꯒꯤꯅꯣ?" ꯃꯄꯥ ꯏꯕꯨꯡꯉꯣꯅ, "ꯇꯨꯃꯤꯟ ꯂꯩꯌꯣ ꯁꯅꯥꯇꯣꯝꯕꯤ, ꯑꯁ꯭ꯋꯥꯏꯗ ꯑꯗꯨꯒꯨꯝꯕ ꯋꯥ ꯉꯥꯡꯒꯅꯨ꯫" ꯁꯅꯥꯇꯣꯝꯕꯤꯅ, "ꯀꯧꯊꯣꯛꯄꯤꯔꯛꯎ, ꯑꯦꯖꯦꯟ ꯁꯥꯍꯦꯕꯇꯣ ꯑꯩ ꯉꯥꯡꯅꯒꯦꯅꯦ꯫ ꯌꯥꯕ꯭ꯔꯥ?" ꯁꯅꯥꯇꯣꯝꯕꯤ ꯀꯞꯀꯦ ꯇꯧꯏ꯫ ꯏꯅꯤꯡꯊꯧꯅ ꯈꯣꯟꯖꯦꯜ ꯅꯤꯛꯅ, "ꯁꯅꯥꯇꯣꯝꯕꯤ, ꯏꯄꯥꯒꯤ ꯏꯕꯦꯝꯃ꯫" ꯁꯅꯥꯇꯣꯝꯕꯤꯅ ꯋꯥꯔꯧꯗꯨꯅ ꯍꯥꯏꯈꯤ, "ꯑꯩ ꯈꯪꯏ ꯄꯥꯕꯨꯡ ꯁꯅꯥꯈ꯭ꯌꯥ, ꯑꯩ ꯂꯨꯈꯣꯏ ꯅꯠꯇꯦ꯫ ꯑꯗꯨ ꯑꯣꯏꯔꯕꯁꯨ ꯑꯩꯉꯣꯟꯗ ꯍꯥꯟꯅ ꯇꯥꯛꯄꯤꯗꯕ ꯀꯔꯤꯒꯤꯅꯣ?" ꯑꯗꯨꯕꯨ ꯃꯍꯥꯛ ꯈꯪꯏ, ꯃꯕꯨꯛ ꯇꯞꯄ, ꯄꯨꯛꯆꯦꯜ ꯏꯪꯕ ꯃꯄꯥꯅ ꯀꯅꯥꯕꯨꯁꯨ ꯆꯤꯡꯅꯈꯤꯗꯦ꯫ ꯃꯅꯥꯎ ꯄꯨꯝꯅꯃꯛꯄꯨ ꯂꯨꯅ ꯆꯥꯟꯅ ꯇꯧꯖꯕꯅꯤ꯫ ꯑꯗꯨꯒꯤ ꯃꯊꯛꯇ ꯆꯍꯤ 4ꯇꯪ ꯄꯥꯟꯕ ꯑꯁꯤꯗ ꯃꯄꯥ ꯏꯕꯨꯡꯉꯣ ꯆꯟꯗ꯭ꯔꯀꯤꯔꯇꯤꯒꯤ ꯃꯇꯝꯗꯒꯤ ꯉꯝꯗꯗꯨꯅ ꯂꯩꯔꯝꯕ ꯅꯤꯡꯊꯦꯝ ꯃꯆꯥꯁꯤꯡꯅ ꯇꯥꯡꯕꯜꯒꯤꯗꯃꯛ ꯂꯥꯜ ꯍꯧꯔꯛꯄ ꯃꯌꯥꯝꯕꯨ ꯅꯝꯊꯅꯕ ꯍꯣꯠꯅꯕꯗ ꯏꯃꯨꯡ ꯃꯅꯨꯡꯗ ꯋꯥꯃꯩ ꯑꯣꯝꯈꯠꯂꯛꯄ ꯍꯧꯔꯦ ꯍꯥꯏꯕ ꯃꯍꯥꯛ ꯈꯪꯈꯤꯗꯦ, ꯈꯟꯕ ꯁꯪꯈꯤꯗꯦ꯫ ꯁꯅꯥ ꯕꯣꯔꯥ ꯆꯥꯎꯕ, ꯁꯅꯥ ꯋꯥꯡꯈꯩ ꯔꯥꯛꯄ ꯑꯔꯥꯏꯕ ꯌꯦꯛꯅꯕ ꯅꯠꯇꯦ꯫ ꯑꯗꯨꯒ ꯁꯨꯔꯆꯟꯗ꯭ꯔꯅ ꯊꯥꯖꯈꯤ꯫ ꯆꯇꯒ꯭ꯔꯥꯝꯒꯤ ꯌꯥꯅꯆꯦ ꯃꯇꯨꯡ ꯏꯟꯅ ꯕ꯭ꯔꯤꯇꯤꯁ ꯁꯔꯀꯥꯔꯅ ꯃꯅꯤꯄꯨꯔꯒꯤ ꯇꯥꯡꯕꯜꯒꯤ ꯃꯔꯨꯞ ꯑꯣꯏꯗꯨꯅ ꯂꯩꯒꯅꯤ, ꯃꯤꯆꯪ ꯆꯪꯒꯅꯤ꯫ ꯈꯨꯔꯛꯀꯤ ꯏꯅ ꯂꯥꯏ ꯁꯥꯕ ꯍꯧꯔꯦ ꯍꯥꯏꯕꯁꯤꯗꯤ ꯃꯍꯥꯛ ꯈꯜꯂꯨꯗꯦ꯫ ꯃꯇꯝ ꯑꯗꯨꯒꯤ ꯑꯦꯖꯦꯟꯠ ꯁꯥꯍꯦꯕ ꯃꯍꯥꯛꯀꯤ ꯃꯔꯨꯞ ꯅꯠꯇꯦ, ꯌꯦꯛꯅꯕꯁꯨ ꯅꯠꯇꯦ꯫ ꯃꯍꯥꯛꯅ ꯐꯤꯔꯤꯡꯒꯤꯁꯤꯡꯒ ꯇꯣꯔꯣꯛ ꯈꯟꯗꯥꯟꯅꯅ ꯇꯤꯟꯅꯕꯁꯨ ꯈꯛ ꯇꯧꯗꯦ꯫ ꯂꯥꯞꯇꯛ ꯂꯩꯕꯅꯤ꯫ ꯑꯗꯨꯒ ꯒ꯭ꯔꯤꯝꯋꯨꯗꯅ ꯃꯥꯕꯨ ꯃꯔꯨꯞ ꯑꯣꯏꯅꯁꯨ ꯈꯟꯗꯕꯅꯤ ꯍꯥꯏꯕ ꯑꯁꯤꯁꯨ ꯃꯍꯥꯛ ꯈꯪꯈꯤꯗꯦ꯫ ꯃꯔꯝꯗꯤ ꯒ꯭ꯔꯤꯝꯋꯨꯗꯄꯨ ꯃꯥꯅ ꯅꯨꯡꯉꯥꯏꯇꯕ ꯀꯔꯤꯁꯨ ꯂꯩꯈꯤꯗꯦ꯫ ꯑꯗꯨꯕꯨ ꯃꯇꯥꯡ ꯑꯃꯗꯗꯤ ꯃꯥꯅ ꯑꯀꯟꯕ ꯋꯥꯍꯩ ꯑꯃꯅꯤꯗꯪ ꯍꯥꯏꯈꯤ꯫ ꯍꯥꯏꯗꯕ ꯌꯥꯗꯗꯨꯅ ꯇꯧꯕꯅꯤ꯫ ꯅꯨꯄꯤ ꯌꯥꯎꯗꯅ ꯂꯥꯛꯄ ꯄꯥꯈꯪ ꯒ꯭ꯔꯤꯝꯋꯨꯗꯅ ꯃꯩꯇꯩ ꯅꯨꯄꯤꯁꯤꯡꯒꯤ ꯐꯣꯇꯣ ꯅꯝꯗꯨꯅ ꯃꯄꯥꯜꯗ ꯌꯥꯝꯅ ꯊꯥꯔꯦ ꯍꯥꯏꯕ ꯄꯥꯎ ꯐꯪꯂꯗꯨꯅ ꯃꯁꯤ ꯇꯧꯅꯨ, ꯇꯧꯕ ꯌꯥꯗꯦ ꯍꯥꯏꯅ ꯀꯜꯂꯞ ꯍꯥꯏꯈꯤ꯫ ꯀꯣꯏꯔꯦꯡ ꯀꯧꯔꯒꯁꯨ ꯍꯥꯏ, ꯃꯁꯤꯒꯨꯝꯕ ꯊꯕꯛꯁꯦ ꯇꯧꯍꯟꯒꯅꯨ꯫ ꯃꯔꯝꯗꯤ ꯁꯨꯔꯆꯟꯗ꯭ꯔ ꯈꯪꯏ, ꯀꯣꯏꯔꯦꯡꯒ ꯒ꯭ꯔꯤꯝꯋꯨꯗꯀ ꯌꯥꯝꯅ ꯆꯥꯟꯅꯩ꯫ ꯃꯁꯤꯒꯤ ꯇꯨꯡꯗ ꯁꯥꯍꯦꯕꯀꯤ ꯃꯦꯝꯁꯨ ꯁꯤꯂꯣꯡꯗꯒꯤ ꯊꯣꯔꯛꯈꯤ꯫ ꯃꯇꯥꯡ ꯑꯁꯤꯗ ꯁꯥꯍꯦꯕꯅ ꯅꯤꯡꯊꯧꯕꯨ ꯈꯔ ꯅꯨꯡꯉꯥꯏꯈꯤꯗꯦ ꯍꯥꯏꯕ ꯑꯁꯤꯃꯗꯤ ꯇꯁꯦꯡꯅ ꯈꯪꯈꯤ꯫ ꯁꯅꯥꯇꯣꯝꯕꯤꯅ "ꯑꯩ ꯃꯈꯣꯏꯕꯨ ꯊꯥꯖꯗꯦ" ꯍꯥꯏꯕ ꯋꯥ ꯑꯁꯤꯗꯒꯤ ꯁꯨꯔꯆꯟꯗ꯭ꯔ ꯅꯤꯡꯁꯤꯡꯂꯛꯏ, ꯆꯤꯡꯅꯕ ꯄꯣꯛꯂꯛꯏ꯫ ꯃꯔꯝꯗꯤ ꯃꯥꯅꯕꯨ ꯃꯤꯆꯪꯗ ꯂꯦꯞꯂꯕ ꯃꯅꯤꯄꯨꯔꯒꯤ ꯇꯥꯡꯕꯜꯒꯤ ꯋꯥꯊꯣꯛ ꯂꯥꯏꯅ ꯂꯣꯏꯁꯤꯜꯂꯝꯕ ꯌꯥꯕꯅꯤ꯫ ꯀꯣꯏꯔꯦꯡꯒ ꯃꯔꯨꯞ ꯑꯣꯏꯔꯕꯁꯨ ꯃꯅꯤꯄꯨꯔꯒꯤ ꯇꯥꯡꯕꯜꯒ ꯂꯩꯅꯔꯤꯕ ꯃꯔꯨꯞꯀꯤ ꯃꯔꯤꯁꯨ ꯃꯥꯅ ꯀꯥꯎꯔꯣꯏꯗꯕꯅꯤ꯫ ꯑꯗꯨꯕꯨ ꯃꯆꯥꯅꯨꯄꯤꯗ ꯂꯣꯏꯅ ꯍꯥꯏꯗꯣꯛꯇꯦ, ꯂꯣꯏꯅ ꯍꯥꯏꯕ ꯌꯥꯗꯦ꯫ ꯃꯐꯝ ꯑꯁꯦ ꯕ꯭ꯔꯤꯇꯤꯁ ꯑꯦꯖꯦꯟꯠꯁꯤꯡꯒꯤ ꯀꯥꯅꯤ꯫ ꯑꯗꯨꯒꯤ ꯃꯊꯛꯇ ꯁꯅꯥꯇꯣꯝꯕꯤ ꯑꯉꯥꯡ ꯑꯣꯏꯔꯤ꯫ ꯀꯩꯗꯧꯔꯨꯅꯤ, ꯑꯉꯥꯡ ꯃꯕꯨꯛ ꯂꯥꯡꯅꯕꯅꯤ꯫ ꯑꯗꯨꯕꯨ ꯃꯁꯤꯃꯗꯤ ꯃꯍꯥꯛ ꯈꯪꯈꯤꯗꯦ, ꯀꯥꯎꯊꯣꯛꯈꯤ꯫ ꯑꯉꯥꯡ ꯑꯣꯏꯔꯕꯁꯨ ꯁꯅꯥꯇꯣꯝꯕꯤ ꯃꯕꯦꯟ ꯁꯤꯖ ꯄꯣꯡꯂꯦꯟꯈꯣꯝꯕꯤ ꯃꯥꯏꯁꯅꯥꯅ ꯌꯣꯛꯂꯛꯄꯅꯤ꯫ ꯅꯍꯥ ꯃꯇꯤꯛ ꯅꯠꯇꯅ ꯃꯔꯧꯁꯤꯡ ꯂꯩꯕꯅꯤ꯫ ꯃꯄꯥꯅ ꯇꯨꯃꯤꯟꯅ ꯂꯩꯕ ꯎꯗꯨꯅ ꯁꯅꯥꯇꯣꯝꯕꯤꯅ ꯑꯃꯨꯛ ꯍꯥꯏꯔꯛꯏ, "ꯄꯥꯕꯨꯡ ꯁꯅꯥꯈ꯭ꯌꯥꯅ ꯂꯦꯡꯒꯦ ꯍꯥꯏꯅ ꯃꯔꯦꯞ ꯄꯤꯔꯕꯗꯤ ꯑꯩꯁꯨ ꯆꯠꯀꯦ꯫ ꯑꯩ ꯂꯥꯠ ꯁꯥꯍꯦꯕꯇ ꯋꯥ ꯉꯥꯡꯅꯕ ꯌꯥꯎꯒꯦ꯫ ꯄꯥꯕꯨꯡ ꯁꯅꯥꯈ꯭ꯌꯥꯇ ꯂꯦꯡꯕ ꯌꯥꯕ꯭ꯔꯥ?" "ꯃꯈꯣꯏꯅ ꯀꯔꯤ ꯃꯁꯤꯜ ꯂꯩꯔꯗꯨꯅ ꯀꯔꯤꯒꯤꯅꯣ ꯃꯈꯣꯏꯅ ꯍꯟꯆꯛ ꯉꯥꯆꯛ ꯁꯥꯔꯤꯕꯣ?" ꯃꯄꯥ ꯏꯕꯨꯡꯉꯣꯅ, "ꯇꯨꯃꯤꯟꯅ ꯂꯩꯌꯨ ꯀꯩꯗꯧꯕꯒꯤ ꯅꯪꯕꯣ, ꯏꯄꯥꯒꯤ ꯇꯣꯝꯕꯤ? ꯅꯪꯅ ꯅꯨꯄꯥ ꯑꯣꯏꯔꯝꯃꯗꯤ ꯏꯄꯥ ꯅꯨꯡꯉꯥꯏꯗꯧꯅꯤ꯫" ꯁꯅꯥꯇꯣꯝꯕꯤꯅ, "ꯄꯥꯕꯨꯡ ꯁꯅꯥꯈ꯭ꯌꯥ, ꯑꯩ ꯉꯝꯅꯤ, ꯑꯩ ꯉꯥꯡꯅꯕ ꯉꯝꯅꯤ, ꯑꯩ ꯆꯠꯀꯦ, ꯑꯩ ꯊꯧꯒꯜ ꯇꯧꯒꯦꯅꯦ꯫" ꯁꯅꯥꯈ꯭ꯌꯥ ꯃꯥꯁꯤ ꯅꯤꯡꯁꯤꯡꯂꯛꯏ꯫ ꯁꯅꯥꯇꯣꯝꯕꯤ ꯃꯥꯒꯤ ꯁꯅꯥꯈ꯭ꯌꯥ ꯃꯥꯁꯤ ꯅꯤꯡꯁꯤꯡꯂꯛꯏ꯫ ꯃꯤꯠꯇ ꯁꯪꯁꯪ ꯎꯔꯛꯏ꯫ ꯅꯨꯄꯥꯒꯤ ꯐꯤꯖꯦꯠꯇ ꯈꯗꯥꯡ ꯆꯠꯂꯥꯛꯇꯨꯅ ꯃꯆꯥ ꯄꯤꯁꯛ ꯆꯟꯗ꯭ꯔꯀꯤꯔꯇꯤꯕꯨ ꯄꯨꯔꯒ ꯇꯣꯡꯖꯩ ꯃꯔꯤꯟꯒꯤ ꯂꯝꯕꯤꯗ ꯁꯅꯥꯈ꯭ꯌꯥ ꯃꯥꯁꯤꯅ ꯁꯒꯣꯜ ꯊꯧꯔꯤ꯫ ꯇꯨꯡꯗꯅ ꯅꯔꯁꯤꯡꯍꯒꯤ ꯂꯥꯟꯃꯤ꯫ ꯑꯗꯨꯕꯨ ꯃꯕꯨꯛꯇ ꯋꯥꯔꯧꯈꯤ, ꯃꯥꯅ ꯂꯨꯅ ꯅꯤꯡꯖꯕ ꯃꯇꯣꯟꯁꯤ ꯀꯣꯏꯔꯦꯡꯕꯨ꯫ "ꯑꯣꯟꯊꯣꯛꯏꯗ, ꯀꯔꯤ ꯅꯨꯡꯉꯥꯏꯇꯕ ꯂꯩꯗꯨꯅ ꯏꯇꯣꯟꯁꯤꯅ ꯑꯩꯉꯣꯟꯗ ꯋꯥ ꯂꯣꯠꯂꯤꯗꯨꯕꯨ ꯀꯔꯤꯒꯤꯅꯣ?" ꯃꯄꯥ ꯎꯅꯔꯨꯔꯒ ꯁꯅꯥꯇꯣꯝꯕꯤ ꯊꯋꯥꯏ ꯁꯣꯛꯅ ꯍꯜꯂꯛꯈꯤ꯫ ꯑꯍꯤꯡ ꯅꯣꯡꯁꯣꯏꯕ ꯇꯨꯝꯕ ꯌꯥꯗꯦ, ꯋꯥꯈꯜ ꯇꯧꯏ꯫ ꯃꯥꯅ ꯈ꯭ꯋꯥꯏꯗꯒꯤ ꯅꯨꯡꯉꯥꯏꯇꯕꯁꯦ ꯃꯄꯥꯒꯤ ꯃꯤ ꯑꯃꯠꯇ ꯂꯩꯖꯗꯕ, ꯃꯥꯒꯤꯅꯦ ꯍꯥꯏꯕ ꯃꯤ ꯑꯆꯪꯕ ꯑꯃꯇꯪ ꯃꯄꯥꯜꯗ ꯂꯩꯍꯧꯗꯕ ꯑꯁꯤꯅꯤ꯫ ꯋꯥ ꯇꯥꯟꯅꯐꯝ ꯈꯪꯗꯦ, ꯋꯥꯔꯤ ꯁꯥꯐꯝ ꯂꯩꯖꯗꯦ꯫ ꯁꯥꯟꯅꯒꯦ ꯍꯥꯏꯔꯕꯗ ꯃꯃꯥ ꯁꯤꯖꯤꯕꯦꯝꯃ ꯉꯥꯡꯕꯤ ꯃꯉꯥꯏꯔꯦ꯫ ꯑꯗꯨꯕꯨ ꯃꯍꯥꯛꯄꯨꯁꯨ ꯌꯦꯛꯅꯕꯅ ꯀꯨꯞꯅ ꯌꯦꯡꯁꯤꯜꯂꯤ꯫ ꯌꯦꯛꯅꯕ ꯍꯥꯏꯔ ꯃꯥꯒꯤ ꯃꯄꯨꯔꯣꯏꯕꯒ ꯄꯣꯛꯃꯤꯟꯅꯕ ꯃꯅꯥꯎꯅꯨꯄꯥꯁꯤꯡ꯫ ꯑꯗꯨꯅ ꯃꯈꯣꯏ ꯑꯃꯒ ꯑꯃꯒ ꯎꯅꯕ ꯐꯪꯗꯦ꯫ ꯊꯣꯏꯗꯣꯛꯅ ꯍꯩꯁꯤꯡꯕꯤ ꯉꯥꯡꯕꯤꯕꯨ ꯀꯩꯁꯨꯝꯁꯪꯗ ꯊꯝꯈ꯭ꯔꯕꯁꯨ ꯊꯧꯔꯕ ꯃꯤꯠꯌꯦꯡꯅ ꯀꯣꯏꯁꯤꯟꯕ ꯀꯩꯁꯨꯝꯁꯪꯗ ꯂꯩꯕꯅꯤ꯫ ꯇꯧꯕ ꯉꯝꯗꯕꯒꯤ, ꯎꯄꯥꯏ ꯂꯩꯇꯕꯒꯤ ꯃꯩꯆꯥꯛ ꯑꯁꯦ ꯃꯇꯣꯝꯇ ꯈꯥꯡꯏ꯫ ꯅꯣꯡꯃꯥꯏꯊꯦꯝꯒꯤ ꯏꯃꯨꯡꯗꯤ ꯑꯁꯤꯒꯨꯝꯕ ꯋꯥꯈꯜ ꯆꯪꯗꯦ꯫ ꯊꯧꯔꯥꯅꯤꯖꯥꯎꯕꯤ ꯑꯍꯜꯗꯣ ꯃꯕꯨꯙꯧ ꯏꯕꯨꯡꯉꯣ ꯁꯅꯥ ꯍꯥꯛꯇꯛꯇꯒꯤ ꯀꯣꯅꯨꯡ ꯁꯝꯅꯔꯛꯄꯅꯤ꯫ ꯃꯥꯅ ꯍꯧꯖꯤꯛꯁꯨ ꯁꯅꯥꯇꯣꯝꯕꯤꯒꯤ ꯆꯥꯛ ꯊꯣꯡꯕꯤ꯫ ꯃꯥꯇꯅꯤ ꯋꯥꯔꯤ ꯁꯥꯕ ꯌꯥꯕ꯫ ꯁꯅꯥꯇꯣꯝꯕꯤꯅ ꯍꯥꯏ, "ꯏꯃꯥ ꯊꯧꯔꯥꯅꯤ, ꯂꯥꯏ ꯈꯨꯔꯥ ꯁꯥꯖꯧ ꯄꯟꯗꯤꯠ ꯑꯃꯨꯛꯇ ꯎꯅꯅꯤꯡꯈ꯭ꯔꯦꯗ꯫ ꯃꯥ ꯀꯗꯥꯏꯗ ꯂꯩꯔꯝꯒꯅꯤ? ꯃꯤ ꯈꯪꯗꯅ ꯑꯩꯕꯨ ꯃꯥꯒ ꯅꯣꯡꯃꯇ ꯎꯅꯍꯜꯂꯨꯕ꯫" ꯅꯣꯡꯃ ꯁꯅꯥꯇꯣꯝꯕꯤ ꯂꯥꯏ ꯈꯨꯔꯥ ꯄꯟꯗꯤꯠ ꯑꯆꯧꯕꯒ ꯂꯣꯟꯅ ꯎꯅꯩ꯫ ꯂꯥꯏ ꯈꯨꯔꯥ ꯄꯟꯗꯤꯠ ꯃꯄꯥ ꯏꯕꯨꯡꯉꯣ ꯁꯨꯔꯆꯟꯗ꯭ꯔꯒꯤ ꯁꯅꯥ ꯍꯥꯛꯇꯛꯇꯒꯤ ꯑꯣꯏꯕ ꯄꯟꯗꯤꯠ ꯑꯆꯧꯕꯅꯤ꯫ ꯁꯅꯥꯇꯣꯝꯕꯤꯅ ꯍꯪꯉꯤ, "ꯏꯄꯨ, ꯄꯥꯕꯨꯡ ꯁꯅꯥꯈ꯭ꯌꯥꯕꯨ ꯅꯨꯡꯁꯤꯕ ꯃꯤ ꯑꯃꯠꯇ ꯃꯅꯤꯄꯨꯔꯗ ꯂꯩꯇ꯭ꯔꯕꯔꯥ?" ꯈꯨꯝꯂꯛꯏ, "ꯀꯔꯤꯒꯤ ꯂꯩꯇꯅꯤ, ꯃꯖꯥ ꯏꯕꯦꯝꯃ? ꯁꯤꯔꯖꯨ ꯆꯤꯡꯂꯦꯟ ꯂꯥꯟꯊꯥꯕꯗꯤ ꯃꯤꯅ ꯅꯨꯡꯁꯤꯕ ꯅꯤꯡꯊꯧꯅꯤ꯫ ꯑꯗꯨꯕꯨ ꯃꯤꯅ ꯄꯥꯏꯁꯤꯟꯕ ꯍꯥꯟꯈ꯭ꯔꯦ꯫ ꯍꯧꯖꯤꯛ ꯅꯄꯥꯕꯨꯡꯒꯤꯗꯃꯛ ꯐꯣꯡꯅ ꯆꯣꯡꯊꯣꯛꯄ ꯉꯝꯕ ꯃꯤ ꯂꯩꯇ꯭ꯔꯦ꯫" ꯁꯅꯥꯇꯣꯝꯕꯤꯅ, "ꯑꯩ ꯊꯋꯥꯏ ꯌꯥꯝ ꯅꯨꯡꯉꯥꯏꯇꯦ꯫ ꯍꯟꯗꯛ ꯊꯣꯛꯈ꯭ꯔꯤꯕ ꯊꯕꯛꯁꯦ ꯑꯩ ꯌꯥꯝ ꯅꯨꯡꯉꯥꯏꯇꯦ꯫ ꯄ꯭ꯔꯖꯥꯁꯤꯡꯅ ꯄꯥꯕꯨꯡ ꯁꯅꯥꯈ꯭ꯌꯥꯕꯨ ꯇꯁꯦꯡꯅ ꯄꯥꯝꯗꯕ ꯑꯣꯏꯒꯅꯤ ꯍꯥꯏꯕ ꯑꯩꯗꯤ ꯊꯥꯖꯗꯦ꯫ ꯑꯗꯨꯒ ꯏꯄꯨ ꯊꯪꯒꯥꯜꯗꯤ?" ꯈꯨꯝꯂꯛꯏ, "ꯃꯖꯥ ꯏꯕꯦꯝꯃ, ꯅꯄꯨ ꯊꯪꯒꯥꯜꯅ ꯈ꯭ꯋꯥꯏꯗꯒꯤ ꯅꯨꯡꯉꯥꯏꯇꯕꯅꯤ꯫ ꯃꯕꯨꯡꯉꯣꯒꯤ ꯃꯆꯥꯁꯤꯡꯅ ꯍꯟꯗꯛ ꯇꯧꯅꯔꯤꯕꯁꯦ ꯃꯍꯥꯛ ꯀꯞꯂꯕꯅꯤ꯫ ꯑꯗꯨꯕꯨ ꯅꯄꯨ ꯊꯪꯒꯥꯜ ꯃꯦꯟꯖꯣꯔ ꯀꯣꯟꯁꯦꯡꯅꯤꯗꯣ ꯁꯅꯥ, ꯃꯍꯥꯛ ꯁꯤꯔꯕ ꯃꯇꯝꯗ ꯃꯅꯤꯄꯨꯔꯗ ꯍꯥꯟꯅ ꯈꯜꯂꯛꯀꯅꯤ꯫ ꯃꯤꯆꯪꯒꯤ ꯋꯥ ꯃꯉꯣꯟꯗ ꯆꯪꯂꯣꯏ꯫ ꯑꯩꯈꯣꯏꯁꯨ ꯌꯥꯝꯅ ꯅꯨꯡꯉꯥꯏꯇꯦ, ꯃꯖꯥ ꯏꯕꯦꯝꯃ꯫" ꯁꯅꯥꯇꯣꯝꯕꯤꯅ, "ꯏꯄꯨꯈꯣꯏꯗ ꯀꯔꯤꯗꯤ ꯊꯣꯛꯏ? ꯄꯥꯕꯨꯡ ꯁꯅꯥꯈ꯭ꯌꯥꯕꯨ ꯑꯃꯨꯛ ꯍꯟꯅ ꯄꯥꯟꯕ ꯌꯥꯔꯔꯣꯏꯗ꯭ꯔꯥ?" ꯈꯨꯝꯃꯛꯏ, "ꯃꯖꯥ ꯏꯕꯦꯝꯃ, ꯅꯅꯥꯏ ꯏꯄꯨꯈꯣꯏꯗ ꯊꯣꯛꯄꯗꯤ ꯍꯧꯖꯤꯛ ꯄꯥꯜꯂꯤꯕ ꯅꯤꯡꯊꯧꯁꯨ ꯀꯨꯏꯔꯣꯏ꯫ ꯃꯅꯤꯄꯨꯔꯗ ꯅꯤꯡꯊꯧ ꯄꯥꯟꯕꯒꯤ ꯃꯇꯝ ꯂꯣꯏꯁꯤꯜꯂꯛꯄꯒꯨꯝ ꯇꯧꯔꯦ꯫ ꯅꯕꯨꯙꯧ ꯏꯕꯨꯡꯉꯣ ꯆꯟꯗ꯭ꯔꯀꯤꯔꯇꯤꯅ ꯆꯍꯤ 40 ꯄꯥꯟꯒꯅꯤ ꯍꯥꯏꯕꯗꯣ, ꯅꯕꯨꯙꯧ ꯏꯕꯨꯡꯉꯣꯅ ꯄꯥꯜꯂꯝꯕ ꯆꯍꯤ 36, ꯅꯄꯥ ꯏꯕꯨꯡꯉꯣꯅ ꯆꯍꯤ 4ꯒ ꯄꯨꯜꯂꯒ ꯍꯥꯏꯕ ꯑꯣꯏꯔ ꯃꯥꯜꯂꯦ ꯈꯟꯖꯜꯂꯛꯂꯦ꯫ ꯅꯅꯥꯏ ꯅꯄꯨ ꯇꯥꯎꯔꯤꯌꯥꯏ ꯍꯤꯗꯪꯗꯤ ꯃꯁꯤ ꯌꯥꯝꯅ ꯀꯟꯅ ꯊꯥꯖꯩ꯫" ꯁꯅꯥꯇꯣꯝꯕꯤ ꯄꯟꯗꯤꯠꯀꯤ ꯋꯥ ꯇꯥꯔꯒ ꯅꯤꯡꯕ ꯀꯥꯏ꯫ ꯑꯗꯨꯕꯨ ꯊꯥꯖꯕꯗꯤ ꯃꯥꯡꯗꯦ꯫ ꯃꯥꯒꯤ ꯄꯥꯕꯨꯡ ꯁꯅꯥꯈ꯭ꯌꯥ ꯍꯜꯂꯛꯈꯤꯅꯤ꯫ ꯑꯃꯨꯛ ꯃꯩꯇ꯭ꯔꯕꯥꯛꯇ ꯄꯥꯜꯂꯛꯈꯤꯅꯤ꯫ ꯃꯣꯏꯔꯥꯡ ꯇꯣꯟꯖꯥꯎ ꯑꯃꯨꯛ ꯂꯣꯟꯅ ꯎꯅꯩ꯫ ꯃꯍꯥꯛ ꯈꯪꯏ, ꯃꯤꯅ ꯈꯪꯅꯗ꯭ꯔꯕꯁꯨ ꯃꯣꯏꯔꯥꯡ ꯇꯣꯟꯖꯥꯎꯁꯦ ꯃꯄꯥꯕꯨ ꯅꯨꯡꯁꯤꯕ ꯃꯤꯅꯤ ꯍꯥꯏ꯫ "ꯇꯥ ꯇꯣꯟꯖꯥꯎ, ꯅꯈꯣꯏꯁꯨ ꯄꯥꯕꯨꯡ ꯁꯅꯥꯈ꯭ꯌꯥꯕꯨ ꯏꯅꯨꯡ ꯅꯨꯡꯁꯤꯗ꯭ꯔꯕ꯭ꯔꯥ?" ꯇꯣꯟꯖꯥꯎꯅ, "ꯀꯔꯤ ꯋꯥꯅꯣ ꯃꯖꯥꯏꯕꯦꯝꯃ, ꯑꯗꯨꯕꯨ ꯍꯧꯖꯤꯛ ꯐꯤꯕꯝ ꯂꯨꯅ ꯂꯩꯔꯦ꯫" ꯁꯅꯥꯇꯣꯝꯕꯤꯅ, "ꯏꯄꯨ ꯊꯪꯒꯥꯜꯗꯤ?" ꯇꯣꯟꯖꯥꯎꯅ, "ꯊꯪꯒꯥꯜ ꯃꯦꯟꯖꯣꯔꯒꯤ ꯆꯞ ꯆꯥꯕ ꯐꯤꯔꯦꯞ ꯍꯧꯖꯤꯛ ꯍꯥꯏꯕ ꯉꯝꯗꯦ ꯃꯖꯥꯏꯕꯦꯝꯃ꯫" ꯁꯅꯥꯇꯣꯝꯕꯤꯅ, "ꯈꯪꯗꯦ ꯇꯥꯗ, ꯑꯩꯅ ꯇꯧꯒꯗꯕꯁꯤ ꯀꯔꯤꯅꯣ? ꯏꯅꯥꯎꯅꯨꯄꯤ ꯑꯅꯤꯃꯛꯁꯨ ꯊꯥꯖꯒꯗꯕ ꯂꯩꯔꯤ꯫ ꯃꯇꯥꯡ ꯑꯁꯤꯗ ꯄꯥꯕꯨꯡ ꯁꯅꯥꯈ꯭ꯌꯥꯒꯤꯗꯃꯛꯇ ꯃꯈꯣꯏꯅ ꯀꯔꯤ ꯇꯧꯕ ꯉꯝꯕ? ꯑꯩꯗꯤ ꯑꯉꯥꯡꯅꯤ꯫ ꯄꯥꯕꯨꯡ ꯁꯅꯥꯈ꯭ꯌꯥꯅ ꯄꯣꯛꯄꯗꯒꯤ ꯑꯩꯅ ꯑꯍꯜ ꯑꯣꯏꯔꯦ ꯍꯥꯏꯕꯒꯤ ꯋꯥꯇꯅꯤ꯫ ꯑꯗꯨꯒ ꯅꯈꯣꯏꯅꯗꯤ ꯀꯔꯤ ꯈꯪꯒꯅꯤ?" ꯃꯅꯥꯎꯅꯨꯄꯤ ꯑꯣꯝꯕꯤ ꯃꯥꯅ ꯊꯥꯖꯒꯗꯧꯔꯤ꯫ ꯏꯪꯒꯤꯠꯅ ꯎꯠꯂꯤ ꯃꯣꯏꯔꯥꯡ ꯇꯣꯟꯖꯥꯎꯗ꯫ ꯁꯅꯥꯇꯣꯝꯕꯤ ꯈꯪꯏ, ꯃꯥꯒꯤ ꯃꯃꯥ ꯇꯤꯟꯅꯗꯕ ꯃꯅꯥꯎꯅꯨꯄꯤ ꯑꯣꯝꯕꯤꯁꯅꯥꯕꯨ ꯇꯣꯟꯖꯥꯎꯅ ꯑꯁꯥ ꯇꯧꯖꯕꯅꯤ꯫ ꯁꯅꯥꯇꯣꯝꯕꯤꯅ ꯍꯥꯏꯔꯛꯏ, "ꯑꯗꯨꯕꯨ ꯄꯥꯎꯗꯤ ꯈꯔ ꯈꯔ ꯄꯤꯌꯨ, ꯇꯥ ꯇꯣꯟꯖꯥꯎ꯫" ꯇꯣꯟꯖꯥꯎ ꯆꯠꯈꯤ꯫ ꯑꯗꯨꯝ ꯈꯪꯂꯦ, ꯇꯣꯟꯖꯥꯎ ꯍꯧꯖꯤꯛꯁꯨ ꯁꯨꯔꯆꯟꯗ꯭ꯔꯕꯨ ꯅꯨꯡꯁꯤꯔꯤ꯫ ꯇꯣꯟꯖꯥꯎ ꯑꯆꯝꯕ ꯃꯤꯁꯨ ꯅꯠꯇꯦ꯫ ꯍꯧꯖꯤꯛꯇꯤ ꯇꯨꯃꯤꯟꯅ ꯌꯩꯁꯤꯟꯗꯨꯅ ꯂꯩꯕꯅ ꯐꯔꯦ ꯈꯜꯂꯤ ꯁꯅꯥꯇꯣꯝꯕꯤ꯫ ꯑꯉꯥꯡ ꯃꯥꯅ ꯀꯔꯤ ꯇꯧꯕ ꯉꯝꯒꯅꯤ? ꯃꯥꯒꯤ ꯃꯅꯤꯛꯆꯥꯟ ꯂꯩ꯫ ꯑꯗꯨꯕꯨ ꯃꯥ ꯈꯪꯏ, ꯃꯅꯤꯛꯆꯥꯟ ꯂꯝꯐꯦꯜ ꯁꯔꯨꯡꯕ ꯅꯠꯇꯦ꯫ ꯑꯗꯨꯕꯨ ꯑꯁꯥ ꯇꯧꯕꯗꯤ ꯇꯣꯛꯇꯦ꯫ ꯕ꯭ꯔꯤꯇꯤꯁ ꯁꯔꯀꯥꯔꯅ ꯃꯥꯒꯤ ꯄꯥꯕꯨꯡ ꯁꯅꯥꯈ꯭ꯌꯥꯕꯨ ꯃꯇꯦꯡ ꯄꯤꯔꯛꯄꯁꯨ ꯀꯅꯥꯅ ꯈꯪꯕ? ꯂꯨꯈꯣꯏꯕꯨ ꯇꯠꯇꯅ ꯅꯤꯡꯁꯤꯡꯏ꯫ ꯃꯥꯇꯅ ꯈꯤꯇꯪ ꯋꯥꯈꯜ ꯇꯥꯔꯝꯂꯕꯗꯤꯀꯣ꯫ ꯀꯅꯥ ꯌꯥꯎꯗ ꯇꯔꯛ ꯇꯔꯛ ꯃꯤꯔꯝꯗ ꯆꯪꯖꯐꯝ ꯊꯤꯒꯅꯤ ꯊꯧꯔꯥꯡꯂꯤꯕ ꯃꯥꯒꯤ ꯃꯄꯥꯒꯤ ꯇꯧꯐꯝ ꯈꯪꯗꯕ ꯃꯥꯏꯊꯤꯔꯕ ꯃꯥꯏꯊꯣꯡ ꯑꯗꯨ ꯅꯤꯡꯁꯤꯡꯂꯒ ꯃꯍꯥꯛ ꯈꯥꯡꯕ ꯉꯝꯗꯦ꯫ ꯈꯜꯂꯤ, "ꯂꯥꯛꯆꯩꯗ, ꯂꯥꯏꯅ ꯁꯠꯈꯤꯗ꯫ ꯃꯆꯤꯟ ꯃꯅꯥꯎ ꯉꯥꯛꯇꯅꯤꯀꯣ꯫" ꯑꯗꯨꯕꯨ ꯀꯪꯂꯥ ꯐꯝꯕꯥꯜꯒꯤ ꯋꯥꯊꯣꯛ ꯃꯑꯣꯡ ꯑꯃ ꯆꯠꯊꯔꯛꯏ꯫ ꯁꯨꯔꯆꯟꯗ꯭ꯔ ꯀꯜꯀꯇꯥꯗ ꯂꯩꯈ꯭ꯔꯦ꯫ ꯀꯨꯂꯆꯟꯗ꯭ꯔꯅ ꯅꯤꯡꯊꯧ ꯑꯣꯏꯔꯦ꯫ ꯑꯗꯨꯕꯨ ꯂꯥꯟꯗꯤ ꯁꯣꯏꯗ꯭ꯔꯕꯅꯤ, ꯕ꯭ꯔꯤꯇꯤꯁ ꯁꯔꯀꯥꯔꯒ ꯀꯨꯂꯆꯟꯗ꯭ꯔꯒ꯫ ꯀꯅꯥꯒꯤꯗꯃꯛ? ꯃꯌꯥꯝꯕ ꯁꯨꯔꯆꯟꯗ꯭ꯔꯒꯤꯗꯃꯛꯂꯥ? ꯅꯠꯇꯦ, ꯃꯅꯤꯄꯨꯔꯕꯨ ꯄꯨꯝꯌꯣꯠ ꯌꯣꯠꯄꯒꯤ ꯊꯧꯁꯤꯜꯂꯥ? ꯃꯌꯦꯛ ꯁꯦꯡꯂꯛꯂꯦ꯫ ꯂꯣꯏꯂꯝ ꯁꯟꯗꯣꯛꯄꯗ ꯍꯥꯂꯦꯡꯗ꯭ꯔꯕ ꯕ꯭ꯔꯤꯇꯤꯁꯅ ꯃꯅꯤꯄꯨꯔꯕꯨ ꯐꯤꯔꯤꯡꯒꯤ ꯂꯝꯂꯧ ꯇꯧꯗꯧꯔꯤ꯫ ꯃꯅꯤꯄꯨꯔꯒꯤ ꯑꯔꯣꯏꯕ ꯂꯥꯟ ꯁꯣꯛꯅꯒꯗꯕ ꯀꯨꯏꯗ꯭ꯔꯕꯅꯤ꯫ ꯀꯣꯏꯔꯦꯡꯕꯨ ꯆꯪꯐꯥ ꯐꯥꯕꯒꯤ ꯍꯨꯀꯨꯝ ꯄꯨꯗꯨꯅ ꯑꯁꯥꯝꯒꯤ ꯆꯤꯐ ꯀꯃꯤꯁꯅꯔ ꯀ꯭ꯋꯤꯟꯇꯟꯅ ꯂꯥꯛꯄꯅꯤ꯫ ꯉꯝꯗ꯭ꯔꯕꯗ ꯈꯪꯍꯧꯗꯅ ꯑꯍꯤꯡ ꯍꯨꯔꯥꯜꯂꯅꯥꯗ ꯀꯣꯏꯔꯦꯡꯒꯤ ꯌꯨꯝꯗ ꯅꯣꯡꯃꯩ ꯀꯥꯞꯁꯤꯟꯈꯤ꯫ ꯀꯣꯏꯔꯦꯡ ꯐꯥꯕ ꯉꯝꯗꯔꯦ꯫ ꯁꯥ ꯃꯃꯥꯡꯗ ꯑꯉꯧꯕ ꯃꯀꯣꯛ ꯃꯉꯥ ꯇꯥꯈ꯭ꯔꯦ꯫ ꯍꯛꯆꯥꯡꯗꯒꯤ ꯇꯣꯉꯥꯟꯅ ꯇꯥꯈ꯭ꯔꯕ ꯁꯥꯍꯦꯕ ꯃꯀꯣꯛ ꯃꯉꯥ ꯅꯨꯡꯒꯣꯏꯕꯤꯗ ꯆꯟꯈꯤ꯫ ꯂꯥꯟꯗꯤ ꯁꯣꯏꯗ꯭ꯔꯕꯅꯤ, ꯃꯅꯤꯄꯨꯔꯒꯤ ꯑꯔꯣꯏꯕ ꯂꯥꯟ꯫